Good morning. Hꯧꯖꯤꯛ ꯑꯩꯒꯤ ꯍꯤꯡꯒꯣꯜꯗꯒꯤ ꯃꯌꯥꯝ ꯑꯩꯅ ꯊꯥꯈꯤꯕꯗꯣ ꯌꯦꯡꯁꯤ. ꯄꯣꯡ ꯍꯋꯥꯏ ꯊꯥꯖꯈꯤꯕꯗꯣ ꯃꯌꯥꯝ ꯍꯧꯖꯤꯛ ꯄꯣꯡ ꯍꯋꯥꯏꯁꯤ ꯁꯤꯒ ꯂꯩꯔꯦ, ꯄꯥꯜꯂꯦ. ꯄꯥꯟꯗꯅ ꯍꯧꯖꯤꯛ ꯑꯩ ꯍꯦꯛꯀꯦ ꯃꯌꯥꯝ. ꯉꯔꯥꯡꯗꯤ ꯂꯥꯏꯗ ꯑꯃ ꯀꯠꯈ꯭ꯔꯦꯀꯣ. ꯑꯩꯅ ꯂꯥꯏ ꯀꯠꯄꯗꯨꯁꯨ ꯂꯩꯍꯧꯔꯦ. ꯁꯣꯝꯗ ꯃꯤꯅ ꯍꯦꯛꯇꯣꯛꯈ꯭ꯔꯗꯤ ꯐꯠꯇꯦ ꯍꯥꯏꯅꯀꯣ. ꯁꯦ ꯌꯥꯝ ꯂꯤꯔꯒꯁꯨ ꯍꯥꯎꯔꯔꯣꯏ. ꯑꯩꯅ ꯑꯗꯨꯝ ꯆꯥꯎꯍꯟꯒꯦ ꯊꯝꯃꯤꯉꯩꯗ ꯁꯤꯁꯦ ꯆꯥꯎꯕ ꯉꯥꯏꯔꯤꯉꯩꯗ ꯁꯤꯁꯤꯅ ꯑꯃꯨꯛ ꯑꯍꯟ ꯐꯥꯖꯤꯜꯂꯛꯇꯣꯔꯦꯀꯣ. ꯑꯗꯣ ꯑꯁꯤꯒ ꯑꯃꯨꯛ ꯑꯍꯟ ꯐꯥꯖꯤꯜꯂꯛꯇꯣꯔꯦ. ꯄꯣꯡ ꯍꯋꯥꯏꯁꯤꯕꯨ ꯂꯤꯛꯊꯔꯝꯕ ꯑꯗꯨꯃꯥꯏꯅ ꯇꯧꯔꯤ. ꯃꯤꯅ ꯍꯦꯛꯈꯤꯕ ꯑꯗꯨꯃꯥꯏꯅ ꯇꯧꯔꯤ. ꯁꯦꯟꯗꯁꯨ 2 ꯄꯥꯜꯍꯧꯕꯅꯦꯕꯀꯣ. ꯑꯃꯈꯛꯇꯪ ꯄꯥꯜꯂꯝꯃꯤꯁꯦ ꯌꯦꯡꯉꯨ. ꯁꯥꯎꯅꯤꯡꯉꯤ. ꯄꯣꯠ ꯌꯥꯝ ꯍꯥꯏꯗꯤ ꯊꯥꯔꯒ ꯍꯥꯏꯗꯤꯀꯣ ꯏꯁꯥꯒꯤ ꯄꯣꯠꯁꯨꯀꯣ ꯌꯨꯝꯕꯨꯅ ꯍꯥꯟꯅ ꯆꯥꯍꯧꯕꯁꯦ ꯀꯩꯅꯣ ꯇꯧꯕꯅꯤ. ꯑꯗꯨꯗꯨꯅ ꯑꯩ ꯍꯦꯛꯆꯟꯈ꯭ꯔꯒꯦ ꯃꯌꯥꯝ. ꯀꯩꯒꯤꯅꯣ ꯍꯥꯏꯗꯤ ꯆꯔꯥ ꯑꯃꯈꯛ ꯆꯥꯍꯧꯒꯦ, ꯑꯗꯨ ꯂꯣꯏ ꯃꯤ ꯄꯤꯖꯒꯦ. ꯆꯥꯗ꯭ꯔꯤꯉꯩꯗ ꯃꯤꯅ ꯂꯣꯏ ꯍꯦꯛ ꯂꯣꯏꯈ꯭ꯔꯗꯤ ꯋꯥꯈꯟꯗ ꯅꯨꯡꯉꯥꯏꯇꯦꯀꯣ. ꯑꯩꯅ ꯆꯔꯥ ꯑꯃꯨꯛꯀ ꯆꯥꯍꯧꯕ ꯇꯥꯔꯒꯗꯤ ꯑꯩꯅ ꯊꯥꯖꯈꯤꯕꯗꯣ ꯀꯥꯏꯅ ꯕꯣꯁꯇꯥꯗꯒ ꯊꯥꯔꯤꯅꯤ ꯀꯩꯅꯣ ꯃꯌꯥꯝ. ꯌꯥꯝ ꯃꯦꯍꯅꯠ ꯇꯧꯔꯒ. ꯑꯗꯨꯒ ꯁꯦ 4ꯈꯛ ꯊꯥꯕꯅꯦꯕꯀꯣ. ꯃꯥꯁꯦ 4ꯈꯛ ꯊꯥꯕꯁꯤꯒ ꯎꯆꯦꯛꯅ ꯆꯦꯟꯈꯤꯕ ꯃꯥꯜꯂꯦꯕꯀꯣ. ꯎꯍꯜꯂꯛꯀꯦꯀꯣ. ꯁꯤꯁꯦ ꯃꯤꯒꯤ ꯇꯞꯅꯦꯕꯀꯣ. ꯃꯤꯒꯤ ꯊꯕꯤ ꯊꯥꯖꯕ ꯑꯩꯒ ꯂꯩꯃꯤꯟꯅꯕꯅꯦꯕꯀꯣ. ꯑꯗꯨꯒ ꯃꯥꯅ ꯁꯤꯒ ꯆꯠꯂꯒꯅꯦ ꯀꯩꯅꯣ ꯇꯧꯔꯨꯔꯦ, ꯍꯧꯔꯨꯔꯦ. ꯎꯆꯦꯛꯅ ꯆꯦꯟꯈꯤꯕ ꯃꯥꯜꯂꯦ. ꯑꯗ ꯁꯤꯒ ꯍꯧꯅ ꯂꯩꯔꯝꯃꯦ. 4ꯗꯨꯒꯩ 2 ꯑꯩꯉꯣꯟꯗ ꯍꯧꯔꯦ. ꯑꯃꯤ ꯑꯩꯉꯣꯟꯗ 1 ꯄꯤꯊꯣꯛꯈ꯭ꯔꯦ. ꯑꯗꯩ ꯑꯃꯈꯛꯅ ꯀꯗꯥꯏ ꯆꯪꯈ꯭ꯔꯕ ꯈꯪꯗꯦ. ꯎꯆꯦꯛꯅ ꯆꯥꯈ꯭ꯔꯕ ꯀꯩꯅꯣ. ꯑꯗꯣ ꯍꯧꯖꯤꯛ ꯑꯩ ꯍꯦꯛꯆꯜꯂꯒꯦ. ꯃꯤꯅ ꯁꯨꯃꯥꯏꯅ ꯆꯥꯊꯣꯛꯑ ꯂꯣꯏꯗꯣꯏ ꯁꯔꯨꯛ ꯅꯠꯇ꯭ꯔꯥ? ꯄꯥꯝꯃꯨꯏꯀꯣ. ꯑꯩ ꯇꯠꯈꯤ ꯇꯥꯔꯦ ꯑꯩꯁꯦ. ꯑꯃ ꯍꯦꯛꯑꯦ ꯑꯗꯨ. ꯑꯗꯩꯗꯤ ꯁꯦꯝꯃꯒ ꯍꯦꯛꯑꯒꯦ. ꯑꯅꯤ ꯍꯦꯛꯑꯦ. ꯈꯔ ꯊꯝꯒꯦ ꯃꯌꯥꯝ. ꯆꯥꯊꯣꯛꯂꯣꯏꯒꯗꯧꯔꯦ. ꯃꯤꯅ ꯁꯥꯎꯅꯤꯡꯉꯛꯇꯣꯔꯦ. ꯑꯩꯅ ꯆꯥꯎꯍꯟꯒꯦ ꯉꯥꯏꯕꯗꯀꯣ. ꯆꯥꯎꯔ ꯍꯦꯛꯄꯗꯣ ꯐꯖꯗ꯭ꯔꯅꯦ ꯃꯌꯥꯝ. 3 ꯍꯦꯛꯈ꯭ꯔꯦ. ꯂꯥꯏ ꯀꯠꯄ 2 ꯂꯩꯍꯧꯔꯤ. ꯑꯗꯨꯗꯨꯒ ꯑꯩ ꯏꯔꯣꯜꯂꯨꯔꯒꯦ. ꯉꯥꯡꯁꯤꯡꯕꯨꯗꯤ ꯏꯔꯣꯟꯕ ꯆꯥꯔ ꯉꯧꯔꯒꯕꯨꯗꯤ ꯆꯥꯅꯦꯕ. ꯑꯗꯨꯁꯨ ꯂꯤꯛꯃꯟꯈ꯭ꯔꯦ. ꯑꯩ ꯍꯋꯥꯏꯒ ꯏꯔꯣꯜꯂ ꯆꯥꯒꯦ ꯃꯌꯥꯝ. ꯑꯗꯣ ꯁꯤꯒ ꯂꯩꯔꯦ ꯃꯌꯥꯝ. ꯁꯤ 4ꯗꯣ ꯍꯦꯛꯑꯦ. ꯑꯩꯅ ꯊꯥꯕꯩ ꯆꯥ ꯐꯪꯅꯤꯡꯗ꯭ꯔꯥ? ꯅꯣꯡꯅꯤꯡꯕ ꯂꯣꯏꯔꯦ. 4ꯁꯤꯅ ꯏꯔꯣꯟꯗꯣꯏꯕꯩꯀꯣ. 2 ꯈꯛꯇ ꯂꯩꯍꯧꯔꯤ ꯃꯌꯥꯝ. ꯑꯗꯣ ꯑꯁꯤꯗꯤ ꯑꯩ ꯊꯝꯕꯤꯔꯒꯦ. ꯁꯤꯁꯦ ꯃꯔꯨ ꯂꯧꯒꯦ. ꯆꯥꯊꯣꯛꯈꯤꯕ꯭ꯔꯥ ꯈꯪꯗꯦ ꯃꯤꯁꯤꯡꯁꯤꯅ. ꯐꯖꯅ ꯄꯥꯜꯍꯧꯋꯤꯅꯤꯅꯦ. ꯁꯣꯝꯒꯤ ꯂꯥꯁꯀꯤ ꯑꯁꯣꯝ ꯁꯥꯏꯁꯦ 2 ꯄꯥꯜꯂꯤꯅꯤ. ꯑꯗꯣ ꯍꯧꯖꯤꯛꯇꯪ ꯄꯥꯜ ꯂꯩꯔꯝꯃꯦ. ꯑꯗꯨꯒꯀꯣ ꯑꯩꯅꯅꯦ ꯍꯥꯏꯗꯤ ꯎꯃꯣꯔꯣꯛꯁꯦ ꯄꯥꯟꯗꯦ ꯍꯥꯏꯔꯒ ꯅꯍꯥꯟꯃꯨꯛ ꯑꯃꯈꯛ ꯄꯥꯜꯍꯧꯕꯗꯣ ꯁꯤ ꯂꯩꯔꯦ ꯑꯗꯨꯃ. ꯑꯗꯣ ꯁꯤ ꯂꯩ. ꯑꯗꯣ ꯁꯤ ꯑꯩ ꯎꯃꯣꯔꯣꯛꯁꯦ ꯑꯃꯈꯛꯇꯪꯗꯤ ꯄꯥꯟꯖꯜꯂꯛꯏ. ꯁꯤꯗꯤ ꯍꯦꯛꯈꯤꯔꯣꯏ. ꯐꯖꯅ ꯀꯩꯅꯣ ꯇꯧꯍꯟꯒꯦꯕ. ꯑꯗꯨ ꯉꯥꯡꯍꯟꯒꯦ ꯀꯣ. ꯃꯤ ꯍꯦꯛꯇꯣꯛꯈ꯭ꯔꯗꯤ ꯂꯣꯏꯔꯦ ꯁꯨꯝ ꯑꯩ. ꯑꯗꯣ ꯍꯧꯖꯤꯛ ꯑꯩ ꯍꯣꯔꯦꯟ ꯍꯋꯥꯏ ꯏꯔꯣꯟꯕꯗ ꯍꯥꯞꯅꯕꯒꯤ ꯑꯩꯒꯤ ꯐꯛꯄꯥꯏꯁꯦ ꯈꯔ ꯂꯧꯈ꯭ꯔꯒꯦ. ꯐꯛꯄꯥꯏ ꯈꯔ ꯍꯦꯛꯆꯈ꯭ꯔꯒꯦ ꯃꯌꯥꯝ. ꯌꯨꯝꯗ ꯄꯥꯟꯕꯒꯥꯏꯁꯦ ꯅꯨꯡꯗꯥꯡꯗꯒ ꯉꯔꯥꯡ ꯍꯦꯛꯄꯅꯤ ꯀꯩꯅꯣ ꯑꯩꯅ. ꯑꯩꯗꯤ ꯃꯅꯝ ꯅꯨꯡꯁꯤꯕꯅ ꯏꯆꯥꯁꯤꯡꯁꯨ ꯄꯥꯝꯃꯤꯅꯦ ꯐꯛꯄꯥꯏꯁꯦ. ꯑꯩ ꯍꯋꯥꯏꯒ ꯏꯔꯣꯟꯗꯣꯏꯅꯤ ꯃꯌꯥꯝ. ꯌꯨꯝꯗꯒꯤꯅꯦ ꯅꯍꯥꯟ ꯑꯣꯔꯍꯣꯟ ꯄꯨꯔꯛꯑꯦꯕꯀꯣ. ꯑꯩꯈꯣꯏꯒꯤ ꯌꯨꯝꯗ ꯊꯥꯕ ꯇꯛꯈꯥꯏꯔ ꯄꯨꯔꯛꯑꯦꯕꯀꯣ. ꯑꯗ ꯁꯤ ꯑꯩꯒꯤꯗꯧꯅꯦ ꯂꯣꯏꯔꯝꯃꯦ ꯌꯦꯡꯉꯨ. ꯑꯩꯅ ꯂꯣꯏꯊꯣꯛꯏꯅꯤ ꯃꯌꯥꯝ. ꯄꯥꯛꯅꯝ ꯆꯥꯃꯟꯅ. ꯁꯨꯃꯥꯏꯅ ꯃꯆꯥꯁꯦ ꯑꯣꯏꯔꯁꯨꯀꯣ. ꯁꯤ ꯉꯥꯡꯕꯨꯗꯤ ꯉꯥꯡꯉꯦ ꯍꯦꯛꯇ꯭ꯔꯦ. ꯁꯨꯝꯕ 3, 4 ꯁꯨꯝꯕ 4ꯅꯒ ꯑꯩ ꯑꯣꯝꯃꯤꯕ. ꯑꯗꯨꯗꯨꯅ ꯍꯧꯖꯤꯛ ꯃꯌꯥꯡꯕ ꯈꯤꯇꯪ ꯈꯛ ꯂꯧꯒꯦ. ꯃꯌꯥꯡꯕꯁꯦ ꯂꯤꯁꯜꯂꯛꯑꯦ. ꯑꯅꯧꯕ ꯈꯔ ꯂꯧꯒꯦ. ꯍꯣꯔꯦꯟꯅꯦ ꯍꯋꯥꯏ ꯑꯁꯥꯡꯕꯤ ꯏꯔꯣꯟꯕꯗꯅꯦ ꯊꯥꯛꯅꯕꯩ ꯃꯌꯥꯝ. ꯑꯇꯩꯗꯤ ꯑꯗꯨꯝ ꯎꯠꯅ ꯂꯩꯕꯅꯤꯅ ꯇꯜꯂꯦ. ꯎꯠꯂꯔꯣꯏꯒꯦ. ꯑꯗꯩ ꯖꯅꯝꯁꯦ ꯑꯗꯨ ꯅꯍꯥꯟ ꯂꯣꯏ ꯂꯦꯟꯈꯤꯕꯩ ꯀꯩ ꯑꯣꯕꯁꯊꯥꯅꯣ ꯌꯦꯡꯉꯣ. ꯑꯩ ꯖꯅꯝ ꯂꯩꯖꯔꯁꯅꯨ. ꯀꯣꯏꯁꯦ ꯎꯔꯕ ꯃꯌꯥꯝ. ꯈꯛ ꯊꯝꯍꯧꯕꯗꯣ ꯍꯪꯒꯥꯝꯗꯣ ꯀꯌꯥꯝ ꯆꯥꯎꯖꯔꯝꯃꯦ ꯃꯌꯥꯝ. ꯎꯔꯕꯣ? ꯁꯤ ꯑꯃꯈꯛꯇꯪ ꯊꯝꯃꯝꯃꯤ. ꯁꯤꯁꯦ ꯅꯣꯡꯃ ꯉꯥ ꯊꯣꯡꯕꯗꯀꯣ ꯐꯨꯛꯇꯠꯂꯒꯅꯦ ꯄꯨꯟꯅ ꯍꯥꯞꯇꯣꯏꯅꯤ ꯃꯌꯥꯝ. ꯑꯗꯨꯒ ꯆꯥꯊꯔꯛꯇꯣꯏꯅꯤ. ꯑꯩ ꯍꯩꯅꯔꯒ ꯍꯤꯡꯉꯦꯀꯣ ꯃꯌꯥꯝ. ꯃꯌꯥꯝꯗꯣ ꯄꯣꯔꯛꯑꯦ. ꯄꯣꯔꯛꯅꯁꯤꯒ ꯂꯩꯔꯦ. ꯁꯤ 5ꯁꯤꯒ. ꯁꯤ 5 ꯍꯥꯏꯕꯨ ꯀꯩꯅꯣ. ꯑꯩ ꯏꯁꯥ ꯌꯨꯝꯗ ꯄꯥꯟꯕꯅꯤꯀꯣ ꯃꯌꯥꯝ. ꯁꯤ 5ꯁꯦ ꯀꯌꯥꯝ ꯁꯥꯡꯉꯤ. ꯁꯤ ꯁꯦꯝꯃꯛꯄꯗ ꯃꯌꯥꯝ ꯌꯥꯝꯗ꯭ꯔꯕꯅꯤ ꯃꯌꯥꯝꯗꯣ. ꯈꯛ ꯁꯥꯡꯉꯤ. ꯈꯨꯗꯨꯞ ꯑꯃ ꯍꯦꯜꯂꯤ. ꯀꯥꯞ 2 ꯍꯥꯏꯅ ꯑꯃꯈꯛꯅ ꯀꯥꯞ 2 ꯍꯦꯜꯂꯤꯀꯣ.
ꯈꯔ ꯃꯆꯥꯁꯨ ꯌꯥꯎꯋꯦꯀꯣ ꯁꯤ ꯃꯉꯥꯁꯦ ꯏꯔꯣꯜꯂꯒꯦ ꯁꯤꯁꯦ ꯑꯣꯔꯣꯅꯤ ꯑꯣꯔꯣꯟ ꯍꯥꯏꯒꯗ꯭ꯔꯥ ꯃꯥꯏꯔꯣꯡꯕꯤꯗꯣ ꯑꯩꯈꯣꯏ ꯌꯨꯝꯗꯒ ꯃꯥꯏꯔꯣꯡꯕꯤ ꯄꯥꯜꯂꯒ ꯑꯣꯏꯕꯗꯣ ꯑꯩꯈꯣꯏ ꯃꯃꯥꯒꯤꯅꯦ ꯅꯍꯥꯟꯃꯨꯛ ꯃꯃꯥꯅ ꯊꯥꯔꯝꯃꯤꯅꯦꯕꯀꯣ ꯃꯌꯥꯝ ꯊꯥꯔꯝꯕꯗꯣꯅꯦ ꯃꯥꯏꯔꯣꯡꯕꯤꯗꯣ ꯍꯧꯔꯛꯑꯦꯕꯀꯣ ꯍꯧꯔꯛꯅꯅꯦ ꯑꯗꯩꯗꯤ ꯃꯔꯨ ꯂꯣꯛꯑ ꯊꯝꯃꯦꯕꯀꯣ ꯑꯗꯩ ꯇꯛꯈꯥꯏꯔꯒ ꯄꯣꯔꯛꯄꯅꯦꯕ ꯁꯤꯁꯦ ꯇꯛꯑꯒꯅꯦ ꯃꯦꯆꯤꯟꯗ ꯇꯛꯑꯒꯅꯦ ꯄꯨ ꯂꯥꯛꯏꯅꯦꯕꯀꯣ ꯑꯗꯣ ꯁꯤ ꯍꯧꯖꯤꯛ ꯏꯔꯣꯟꯒꯤ ꯃꯌꯥꯝ ꯁꯤ ꯎꯕꯗ ꯏꯃꯥ ꯅꯤꯡꯁꯤꯡꯉꯤ ꯃꯌꯥꯝ ꯀꯞꯅꯤꯡꯉꯤ ꯀꯞꯄꯔꯣꯏ ꯆꯠꯈ꯭ꯔꯦ ꯃꯥ ꯑꯩꯈꯣꯏ ꯅꯨꯡꯁꯤꯗꯅꯀꯣ ꯑꯗꯨꯗꯨꯅ ꯑꯩ ꯍꯧꯖꯤꯛ ꯁꯤꯁꯦ ꯏꯔꯣꯜꯂꯛꯀꯦ ꯃꯌꯥꯝ ꯏꯔꯣꯜꯂ ꯂꯣꯏꯔꯒ ꯌꯦꯡꯃꯤꯟꯅꯔꯁꯤꯀꯣ ꯃꯌꯥꯝ ꯑꯗꯨꯁꯦ ꯃꯌꯥꯡꯕꯒ ꯐꯛꯄꯥꯏꯒ ꯍꯦꯛꯂꯛꯏ ꯆꯥꯅꯕꯩ ꯑꯗ ꯑꯩꯈꯣꯏ ꯂꯣꯏꯔꯒ ꯑꯃꯨꯛ ꯎꯠꯂꯛꯑꯒꯦ ꯃꯌꯥꯝ ꯀꯣ ꯇꯤꯡꯉꯦ ꯍꯧꯖꯤꯛ ꯆꯥꯝꯈꯤꯗꯣꯏꯅꯤ ꯃꯌꯥꯝꯗꯨꯁꯤꯒ ꯂꯩꯔꯦ ꯑꯩꯒꯤ ꯍꯥꯏꯗꯤ ꯑꯣꯔꯍꯣꯟ ꯌꯨꯝꯗꯒꯤ ꯄꯨꯔꯛꯄ ꯑꯣꯔꯍꯣꯟꯒ ꯃꯃꯥꯅ ꯊꯥꯔꯝꯕ ꯑꯣꯔꯍꯣꯟꯗꯣ ꯑꯗꯨꯗꯨꯒ ꯃꯌꯥꯝ ꯉꯁꯤꯒꯤ ꯚꯤꯗꯤꯑꯣꯁꯦꯀꯣ ꯍꯧꯖꯤꯛꯅ ꯍꯋꯥꯏꯗꯨ ꯂꯩꯔꯦ ꯉꯁꯤꯒꯤ ꯍꯤꯟꯖꯥꯡꯁꯦ ꯃꯌꯥꯝ ꯌꯨꯝꯗꯒꯤ ꯄꯥꯟꯕ ꯑꯩꯅ ꯊꯥꯖꯕ ꯄꯥꯟꯖꯕ ꯁꯤꯒꯤꯗꯤ ꯅꯨꯡꯉꯥꯏꯖꯔꯦ ꯃꯌꯥꯝꯗꯩ ꯍꯋꯥꯏꯁꯦ ꯎꯔꯨꯔꯒ ꯑꯃꯨꯛ ꯃꯃꯥꯅ ꯊꯥꯖꯔꯝꯕꯗꯨꯅꯤ ꯑꯗꯣ ꯑꯩꯅ ꯑꯗꯨꯝ ꯈꯔ ꯇꯛꯈꯥꯏꯔ ꯄꯨꯔꯛꯄꯗꯣ ꯑꯗꯨꯗ ꯊꯣꯡꯉꯦ ꯑꯗꯨꯝ ꯎꯠꯂꯛꯏꯅꯤ ꯃꯌꯥꯝ ꯆꯝꯐꯨꯠꯇꯤ ꯁꯣꯝꯗꯅ ꯂꯩꯔꯦꯀꯣ ꯑꯗꯣ ꯂꯧꯊꯣꯛꯇ꯭ꯔꯦ ꯈꯤꯇꯪꯒ ꯃꯇꯦꯡꯒ ꯍꯥꯞꯄꯝꯒꯦ ꯇꯧꯕꯅꯤ ꯃꯌꯥꯝ ꯋꯥꯈꯜꯁꯦ ꯅꯨꯡꯁꯤ ꯏꯃꯥ ꯅꯤꯡꯁꯤꯡꯉꯤ ꯃꯌꯥꯝ ꯋꯥꯈꯜ ꯅꯨꯡꯉꯥꯏꯕ ꯈꯤꯇꯪꯒ ꯅꯨꯡꯉꯥꯏꯇꯕ ꯈꯤꯇꯪꯒ ꯅꯨꯡꯉꯥꯏꯕꯒꯤꯅ ꯄꯣꯡ ꯍꯋꯥꯏꯁꯦ ꯑꯩ ꯌꯨꯝꯗꯒꯤ ꯏꯁꯥꯅ ꯊꯥꯖꯔꯒ ꯄꯥꯜꯂꯒ ꯏꯔꯣꯟꯖꯔꯦ ꯍꯋꯥꯏ ꯃꯃꯥꯅ ꯊꯥꯖꯔꯝꯕ ꯍꯋꯥꯏꯗꯨꯒ ꯑꯩꯅ ꯇꯛꯈꯥꯏꯔꯒ ꯄꯣꯔꯛꯑꯒ ꯑꯗꯨꯒ ꯑꯁꯨꯃꯥꯏꯅ ꯊꯣꯡꯉꯦ ꯑꯗꯨꯒ ꯑꯁꯨꯃꯥꯏꯅ ꯏꯔꯣꯜꯂꯦ ꯃꯌꯥꯝ ꯁꯤꯅꯤꯀꯣ ꯅꯨꯡꯉꯥꯏꯇꯦ ꯃꯌꯥꯝ ꯃꯇꯥꯡꯁꯤꯒ ꯂꯣꯏꯁꯤꯜꯂꯒꯦ ꯃꯌꯥꯝ ꯃꯇꯥꯡꯁꯤꯒ ꯂꯣꯏꯁꯤꯜꯂꯒꯦ ꯋꯥꯈꯜ ꯌꯥꯝ ꯅꯨꯡꯉꯥꯏꯇꯦ ꯑꯗꯨꯁꯨ ꯆꯥꯅꯕ ꯇꯧꯔꯒ ꯀꯩꯁꯨ ꯅꯠꯇꯦꯀꯣ ꯆꯠꯈꯤꯕ ꯃꯥ ꯆꯠꯈ꯭ꯔꯦ ꯃꯌꯥꯝ ꯃꯌꯥꯝꯗꯣ ꯉꯥꯏꯍꯥꯛꯇꯪ ꯍꯥꯞꯄꯝꯒꯦ ꯍꯥꯏꯗꯣꯏꯅꯤꯀꯣ ꯁꯤꯒ ꯏꯔꯣꯟꯕ ꯂꯩꯔꯦ ꯏꯔꯣꯟꯕꯁꯤ ꯁꯨꯃꯥꯏꯅ ꯇꯛꯈꯥꯏꯕꯤꯔꯅꯤ ꯄꯛꯄꯥꯏꯕ ꯍꯥꯞꯆꯤꯟꯈꯔꯦ ꯍꯧꯖꯤꯛ ꯉꯁꯥꯏ ꯍꯋꯥꯏꯗꯣ ꯃꯁꯤꯒꯅ ꯍꯋꯥꯏ ꯊꯣꯡꯕ ꯃꯍꯤ ꯑꯃꯈꯛ ꯊꯣꯡꯕꯤꯗꯣ ꯃꯆꯨ ꯑꯃ ꯑꯣꯏꯈ꯭ꯔꯦꯀꯣ ꯃꯌꯥꯝꯅ ꯀꯩꯅꯣꯝ ꯇꯧꯈ꯭ꯔꯦ